ꯍꯥꯏ ꯃꯌꯥꯝ, ꯉꯁꯤꯗꯤ ꯈꯪꯍꯧꯗꯅ ꯃꯣꯔꯦ ꯆꯠꯂꯨꯁꯦ ꯍꯥꯏꯅ ꯂꯥꯛꯆꯕꯅꯦ ꯑꯗꯣ ꯈ꯭ꯋꯥꯏꯗꯒꯤ ꯐꯖꯕ ꯃꯐꯝ ꯑꯃ ꯂꯩꯔꯝꯃꯦ. ꯂꯣꯛꯆꯥꯎ ꯑꯃꯗꯤ ꯈꯣꯡꯒꯥꯡꯒꯤ ꯃꯌꯥꯏ ꯑꯣꯏꯕ ꯃꯐꯝꯗꯅꯦ ꯂꯩꯔꯝꯃꯤꯁꯦ. ꯑꯗꯣ ꯊꯣꯡꯁꯤꯁꯨ ꯌꯥꯝ ꯁꯥꯡꯉꯦ, ꯐꯖꯩꯌꯦ ꯃꯐꯝꯁꯦ, ꯁꯤꯅꯔꯤꯁꯨ ꯌꯥꯝ ꯅꯥꯜꯂꯦ. ꯃꯌꯥꯝꯒꯤ ꯈꯜꯂꯒ ꯑꯩꯅ ꯚꯤꯗꯤꯑꯣꯁꯤ ꯅꯝꯖꯔꯛꯄꯅꯦ. ꯑꯩꯒꯤ ꯐꯦꯁꯕꯨꯛ ꯆꯦꯅꯦꯜ ꯑꯁꯤꯕꯨ ꯃꯌꯥꯝꯅ ꯁꯞꯄꯣꯔꯠ ꯇꯧꯕꯤꯌꯣ, ꯂꯥꯏꯛ ꯑꯦꯟ ꯁꯤꯌꯥꯔ ꯇꯧꯕꯤꯔꯝꯃꯣ ꯃꯌꯥꯝ. ꯃꯐꯝ ꯑꯁꯤ ꯌꯥꯝ ꯐꯖꯩꯌꯦ. ꯈꯣꯡꯒꯥꯡ ꯂꯣꯝꯗꯩꯅ ꯀꯤꯂꯣꯃꯤꯇꯔ 2ꯃꯨꯛ ꯀꯨꯝꯃꯛꯑꯒ ꯂꯩꯌꯦ. ꯑꯗꯣ ꯃꯐꯝꯁꯤ ꯌꯥꯝꯅ ꯐꯖꯩ ꯃꯌꯥꯝ. ꯃꯌꯥꯝꯅ ꯐꯖꯔꯒꯗꯤ ꯌꯦꯡꯕ ꯂꯥꯛꯄꯤꯌꯣ ꯃꯌꯥꯝ. ꯃꯐꯝꯁꯦ ꯂꯝꯕꯤꯁꯤꯁꯨ ꯌꯥꯝ ꯐꯖꯔꯝꯃꯦ ꯍꯥꯟꯅꯒ ꯑꯩꯗꯤ ꯍꯧꯖꯤꯛꯀꯗꯤ ꯌꯥꯝ ꯊꯤꯅ ꯈꯦꯠꯅꯔꯦ. ꯃꯐꯝꯁꯤ ꯌꯥꯝ ꯐꯖꯩꯌꯦ.